ꯀꯤꯔꯟ ꯖ꯭ꯋꯦꯂꯔꯤ꯫ ꯌꯥꯝ ꯅꯨꯡꯁꯤꯌꯦ, ꯀꯤꯔꯟ ꯖ꯭ꯋꯦꯂꯔꯤꯅ ꯂꯨꯄꯥ 500 ꯆꯦꯆꯦ ꯃꯅꯤꯌꯥꯏꯃ ꯅꯥꯕ ꯐꯔꯣ ꯍꯥꯏꯗꯅ ꯃꯇꯦꯡ ꯄꯥꯡꯕꯤꯔꯝꯃꯦ꯫ ꯆꯦꯆꯦ ꯃꯅꯤꯌꯥꯏꯃꯁꯦ ꯆꯨꯔꯆꯥꯟꯄꯨꯔ ꯈꯨꯒꯥ ꯇꯝꯄꯥꯛꯇꯒꯤ ꯂꯥꯟꯖꯦꯜꯂꯛꯑꯒ ꯊꯥꯡꯒ ꯔꯤꯂꯤꯐ ꯀꯦꯝꯗ ꯃꯥꯁꯦ ꯑꯩꯈꯣꯏꯒꯤ ꯂꯩꯔꯛꯄꯅꯤ꯫ ꯍꯧꯔꯛꯄꯗꯗꯤ ꯔꯤꯂꯤꯐ ꯀꯦꯝꯗ ꯂꯩꯅ ꯂꯩꯅ ꯇꯔꯥꯒꯤ ꯄꯣꯂꯥꯡ ꯁꯥꯔꯒ ꯃꯥꯒꯤ ꯏꯟꯃꯦꯠꯁꯤꯡꯒ ꯌꯥꯝ ꯅꯨꯡꯉꯥꯏꯅ ꯂꯩꯃꯤꯟꯅꯔꯛꯑꯦ꯫ ꯑꯗꯨꯕꯨ ꯈꯪꯍꯧꯗꯅ ꯁꯦꯞꯇꯦꯝꯕꯔ ꯊꯥ ꯌꯧꯔꯛꯄꯗ ꯍꯣꯁꯄꯤꯇꯥꯂꯥꯏꯁ ꯇꯧꯋꯦ꯫ ꯗꯣꯛꯇꯔꯅ ꯃꯍꯥꯛꯁꯦ ꯕ꯭ꯔꯦꯁ ꯀꯦꯟꯁꯔ ꯅꯥꯔꯦ ꯍꯥꯏꯗꯅ ꯀꯟꯐꯥꯔꯝ ꯇꯧꯋꯦ꯫ ꯑꯗꯨꯕꯨ ꯉꯁꯤ ꯆꯍꯤ ꯐꯥꯔꯛꯄ ꯑꯁꯤ ꯐꯥꯎꯕꯗ ꯅꯥꯔꯤꯕ ꯃꯍꯥꯛꯀꯤ ꯃꯁꯛꯁꯦ ꯀꯦꯃꯣ ꯀꯥꯞꯄꯒ ꯀꯦꯃꯣꯊꯦꯔꯥꯄꯤ ꯇꯧꯗ꯭ꯔꯒꯗꯤ ꯃꯍꯥꯛ ꯐꯔꯔꯣꯏ ꯍꯥꯏꯕ ꯗꯣꯛꯇꯔꯒꯤ ꯑꯦꯗꯚꯥꯏꯁꯇꯣ ꯑꯩꯈꯣꯏ ꯏꯜꯂꯦ꯫ ꯑꯗꯨꯒꯨꯝꯕ ꯀꯦꯃꯣ ꯀꯥꯞꯄꯒ ꯀꯦꯃꯣꯊꯦꯔꯥꯄꯤ ꯇꯧꯗꯅ ꯇ꯭ꯔꯤꯠꯃꯦꯟ ꯇꯧꯔꯤꯕ ꯆꯦꯆꯦꯁꯦ 75% ꯃꯁꯥꯁꯤ ꯁꯣꯛꯆꯤꯜꯂꯦ꯫ ꯑꯗꯨꯅ ꯃꯈꯥ ꯇꯥꯕ ꯇ꯭ꯔꯤꯠꯃꯦꯟꯁꯤ ꯃꯁꯥꯁꯦ ꯀꯟꯈꯠꯍꯟꯕ ꯑꯃ ꯃꯊꯧ ꯇꯥꯏ ꯍꯥꯏꯕ ꯑꯃꯗꯤ ꯋꯥꯈꯜ ꯅꯨꯡꯉꯥꯏꯍꯜꯂꯨ ꯍꯥꯏꯕ ꯗꯣꯛꯇꯔꯒꯤ ꯑꯦꯗꯚꯥꯏꯁꯇꯨꯒꯤ ꯃꯇꯨꯡ ꯏꯟꯅ ꯑꯩꯈꯣꯏ ꯌꯥꯝ ꯅꯤꯡꯕ ꯀꯥꯏꯌꯦ꯫ ꯑꯗꯨꯒꯨꯝꯕ ꯑꯋꯥꯠꯄ ꯀꯌꯥꯁꯤꯡ ꯑꯗꯨ ꯉꯝꯅꯅꯕ ꯍꯣꯠꯅꯕꯗ ꯔꯤꯂꯤꯐ ꯀꯦꯝ ꯑꯃ ꯑꯣꯏꯅ ꯔꯤꯂꯤꯐ ꯀꯦꯝꯁꯤꯡꯁꯤ ꯍꯧꯅꯔꯒ ꯃꯥꯒꯤ ꯑꯋꯥꯠꯄ ꯍꯤꯗꯥꯛ ꯂꯥꯡꯊꯛꯁꯤ ꯂꯩꯕ ꯉꯝꯅꯕ, ꯃꯥꯒꯤ ꯇ꯭ꯔꯤꯠꯃꯦꯟꯁꯤ ꯃꯈꯥ ꯆꯠꯊꯕ ꯌꯥꯅꯕ, ꯇꯉꯥꯏ ꯐꯗ꯭ꯔꯒꯅ ꯃꯄꯥꯟ ꯂꯝꯗ ꯆꯠꯂ ꯐꯥꯎꯕꯗ ꯑꯩꯈꯣꯏ ꯃꯇꯦꯡ ꯄꯤꯕ ꯌꯥꯅꯤꯡꯉꯥꯏꯒꯤꯗꯃꯛꯇ ꯑꯩꯈꯣꯏꯅ ꯁꯥꯕ ꯄꯣꯠꯁꯦ ꯌꯣꯟꯕ ꯆꯠꯂꯦ꯫ ꯑꯗꯨꯕꯨ ꯑꯩꯈꯣꯏ ꯀꯅꯥꯒꯨꯝꯕ CSO ꯑꯃꯒꯤ ꯃꯔꯨꯝ ꯊꯨꯞꯇꯕ ꯌꯥꯗꯕꯅꯤꯅ꯫